ꯗꯥꯂ ꯆꯦꯝꯕ ꯆꯦꯕꯦꯡ ꯍꯣꯏ ꯌꯧꯔꯛꯑꯦ ꯁꯤꯅ ꯃꯣꯏꯒꯤ ꯃꯆꯥꯅꯦ ꯑꯩꯈꯣꯏ ꯕꯣꯛꯁꯦ ꯂꯩꯈꯤꯗꯕꯒꯤ ꯃꯇꯥꯡꯗ ꯃꯌꯥꯝꯗ ꯋꯥꯔꯤ ꯃꯆꯥ ꯑꯃ ꯂꯤꯖꯔꯛꯀꯦ ꯆꯦꯕꯦꯡꯁꯦ ꯂꯨꯍꯣꯡꯉꯣꯅ ꯍꯥꯏꯕꯗꯒꯤ Hello guys, welcome back to my channel. Ma'am ngasiꯒꯤ video sidi akhoi bokki phiroi numitki video vlog macha am namjarake tawne memory oina ba do ai intro namautreba ko aduna sida dum wadam hairabane ma'am video makha tanam yeminarse ma'am sina akhoi pune akhoi pudi chahi tarani pangu sule ko legidaba Diwali numit legidabani aduna kunchi kaungamdre Duga sina kubokne kuboki firoine ko tawrisina mamang chahigi January da legidabane ba sina ni sikoi box na ne ko kosi je mama sakna yo ami se mani ge hathi bane dala chemba chebeng hoi yore sina moigi machane Manba natte Biar singa kidara kaina sab saule mi sina sinatte natro moigi masana pis rere nungaina tumbiri sina nungai tumme koi dara semba hairstyle go hongdo khare ji Mimi mana pang lati ba ang lagi pas tuning ba ma lati tuning sere phade amada dala semba wow da ye unda nang bu bon lai hairstyle da je on kala hali sina halam ni sini ka mai lak pare ngok the sina maro lama am sina akhoi boki manau pine ba ko akhoi bok ma sak sak mana mane sidi Nipi one haptu ne akhoi sune handa nipi ko akhoi bok ma sak sak mana bane cha mana bane wangang sangang dei kai degi cha mana bane ma ta ngai re hiroi lai ni koi ma ubada khoi bok la boi ga khalle ba sak cha mana me nakan da dum happa ke bok khoi bok ga seng photo du ja Muy bây giờ tôi cần mong tóc phải lại cây cây bàn phải lại cây bàn cái nhà điều gì mà thay mà mai bang mun itu bersama kita yang ada di mana ha masuk dalam kita mama angang myam sina wai sille sin de lai go to le myam sina khoi khara pam gi khoi digi ton ton banupa oh kape no ba tomba sina khoi khara pam gi ton ton banupa ne sina lore nupa khara pam gi nupa ahum ko tale lam tang ba nupi di hijabi ngata tarukni aduga sina nupa akhoi bokse lekhidabagi matangda mayamda wari macha am lijarake wari jam nuksiba wari oibagi ko so mayamdu su zum share tawgen tawjabane ba ado wari je amai tawge haba kanda akhoi bok lai ngai da ko
ꯑꯩꯈꯣꯏꯕꯣꯛꯅ ꯆꯦꯕꯦꯝꯁꯦ ꯂꯨꯍꯣꯡꯉꯣꯅ ꯍꯥꯏꯌꯦꯕ ꯀꯩꯅꯣꯝꯗ ꯑꯩꯈꯣꯏꯕꯣꯛꯅ ꯆꯦꯕꯦꯝꯁꯦ ꯌꯥꯝꯅ ꯂꯨꯅ ꯇꯧꯖꯕ ꯍꯥꯏꯇꯥꯔꯦ ꯃꯥꯅ ꯍꯦꯟꯅ ꯌꯥꯝ ꯅꯨꯡꯁꯤꯕ ꯑꯗꯩꯗꯤ ꯆꯦꯕꯦꯝꯅꯁꯨ ꯄꯤꯛꯏꯉꯩꯗꯒꯤ ꯑꯩꯈꯣꯏꯕꯣꯛꯀ ꯑꯗꯨꯝ ꯂꯩꯌꯦꯕ ꯑꯗꯨꯒ ꯑꯩꯈꯣই ꯆꯦꯕꯦꯝꯅꯁꯨ ꯑꯩꯈꯣꯏꯕꯣꯛꯁꯦ ꯃꯃꯥꯃꯛꯅꯦꯅ ꯈꯟꯖꯔꯒ ꯑꯗꯩ ꯑꯩꯈꯣꯏꯕꯣꯛꯅꯁꯨ ꯆꯦꯕꯦꯝꯁꯦ ꯃꯁꯨ ꯑꯣꯏꯇꯥꯔꯁꯨꯀꯣ ꯃꯆꯥꯃꯛꯅꯦꯅ ꯈꯟꯖꯔꯒ ꯌꯥꯝꯅ ꯅꯨꯡꯁꯤꯅ ꯂꯣꯏꯅꯕꯤꯔꯛꯑꯦꯕꯀꯣ ꯑꯗꯨꯅ ꯆꯦꯕꯦꯝꯁꯦ ꯂꯨꯍꯣꯡꯉꯣꯅ ꯍꯥꯏꯕꯗꯒꯤ ꯆꯦꯕꯦꯝꯁꯦ ꯑꯩꯈꯣꯏꯕꯣꯛ ꯂꯩꯔꯤꯉꯩꯗ ꯃꯁꯥ ꯀꯜꯂꯤꯉꯩꯗ ꯂꯨꯍꯣꯡꯉꯦ ꯂꯨꯍꯣꯡꯉ ꯃꯇꯨꯡꯁꯤꯗ ꯀꯃꯥꯏꯅ ꯇꯧꯒꯦ ꯍꯥꯏꯔ ꯀꯥꯟꯁꯤꯗ ꯆꯦꯕꯦꯝꯅ ꯊꯥ 3 ꯂꯨꯍꯣꯡꯕ ꯊꯥ 3 ꯅꯠꯇ꯭ꯔꯣ ꯂꯨꯍꯣꯡꯕ ꯊꯥ 3 ꯁꯨꯔꯀꯥꯟꯁꯤꯗ ꯑꯩꯈꯣꯏꯕꯣꯛꯁꯦ ꯅꯥꯕ ꯍꯥꯏꯁꯦ ꯌꯥꯝꯅ ꯁꯦꯔꯤꯌꯁ ꯑꯣꯏꯅ ꯅꯥꯕ ꯅꯠꯇꯦꯕꯀꯣ ꯑꯩ ꯉꯝꯗ꯭ꯔꯦ ꯑꯩ ꯂꯧꯒꯦ ꯅꯥꯕ ꯍꯥꯏꯁꯦ ꯃꯌꯥꯝꯀꯣ ꯁꯦꯔꯤꯌꯁ ꯑꯣꯏꯅ ꯅꯥꯕ ꯅꯠꯇꯦꯕ ꯃꯥꯒꯤ ꯁꯨꯝ ꯅꯥꯕꯗꯣ ꯅꯥꯕꯅꯦꯕꯀꯣ ꯑꯗꯨꯒ ꯑꯗꯨꯝ ꯃꯥꯗꯣ ꯑꯗꯨꯝ ꯂꯩꯈꯤꯗ꯭ꯔꯦ ꯍꯥꯏꯇꯥꯔꯦ ꯃꯥꯅ ꯆꯦꯕꯦꯝꯁꯦ ꯈꯤꯇꯪ ꯂꯨꯍꯣꯡꯕꯗꯣ ꯃꯥꯅ ꯎꯅꯤꯡꯕꯒꯤꯀꯣ ꯆꯦꯕꯦꯝꯁꯦ ꯂꯨꯍꯣꯡꯉꯣꯅ ꯒ꯭ꯔꯤꯒꯤ ꯇꯛꯑꯒ ꯍꯣꯡꯉꯒ ꯊꯥ 3 ꯂꯩꯕꯒ ꯑꯗꯨꯝ ꯂꯩꯈꯤꯗ꯭ꯔꯦ ꯑꯗꯨꯒ ꯑꯩꯈꯣꯏꯕꯣꯛꯁꯤꯅ ꯆꯦꯕꯦꯝꯁꯦ ꯌꯥꯝ ꯅꯤꯡꯖꯕ ꯍꯥꯏꯗꯤ ꯀꯣꯏꯟꯁꯤꯗꯦꯟꯁ ꯍꯥꯏꯒꯗ꯭ꯔꯥ ꯑꯩꯈꯣꯏꯕꯣꯛ ꯂꯩꯇꯕ ꯅꯨꯃꯤꯠꯁꯦ ꯁꯤꯗ ꯑꯩꯈꯣꯏ ꯆꯦꯁꯦ ꯑꯩꯈꯣꯏꯕꯣꯛ ꯃꯅꯥꯛꯇ ꯇꯨꯝꯕ ꯂꯥꯛꯑꯦꯕ ꯈꯪꯕ꯭ꯔꯥ ꯍꯥꯏꯗꯤ ꯌꯥꯝꯅ ꯀꯣꯏꯟꯁꯤꯗꯦꯟꯁꯀꯤ ꯇꯥꯏꯞꯇꯀꯣ ꯍꯥꯏꯗꯤ ꯑꯗꯨꯒꯤ ꯅꯨꯃꯤꯠꯇꯣ ꯑꯩꯈꯣꯏ ꯅꯦꯍꯟꯁꯦ ꯑꯗꯨꯝ ꯂꯩꯕꯅꯦꯕ ꯑꯩꯈꯣꯏꯗ ꯑꯩꯈꯣꯏꯕꯣꯛ ꯅꯥꯕ ꯀꯥꯟꯁꯤꯗ ꯑꯗꯨꯒꯤ ꯅꯨꯃꯤꯠꯇꯨꯗꯤ ꯅꯦꯍꯟꯁꯦ ꯆꯠꯂꯒꯦ ꯁꯣꯝꯗ ꯌꯨꯝꯗꯁꯨ ꯌꯨꯝꯂꯣꯝꯗꯁꯨ ꯊꯕꯛ ꯂꯩ ꯆꯠꯂꯒꯦ ꯇꯧꯔꯒꯅꯦ ꯑꯗꯨꯃꯥꯏꯅ ꯆꯠꯈ꯭ꯔꯀꯥꯟꯗ ꯆꯦꯕꯦꯝꯁꯦ ꯈꯨꯗꯛꯇ ꯀꯧꯔꯒ ꯉꯁꯤ ꯅꯨꯡꯗꯥꯡꯁꯤꯃꯗꯤ ꯑꯩꯈꯣꯏꯕꯣꯛꯀ ꯂꯦꯛꯃꯤꯟꯅꯔ ꯂꯥꯛꯑꯣ ꯇꯨꯃꯤꯟꯅꯔ ꯂꯥꯛꯑꯣꯅ ꯍꯥꯏꯔꯒꯅꯦ ꯑꯗꯨ ꯅꯨꯡꯗꯥꯡꯗꯨꯗ ꯆꯦꯕꯦꯝꯒ ꯇꯨꯃꯤꯟꯅꯔꯦ ꯅꯣꯡꯉꯥꯜꯂꯝꯗꯥꯏꯗ ꯍꯣꯁꯄꯤꯇꯥꯜꯗ ꯑꯃꯗ ꯄꯨꯕꯗ ꯅꯣꯡꯉꯥꯜꯂꯝꯗꯥꯏꯗ ꯍꯣꯁꯄꯤꯇꯥꯜꯗ ꯆꯦꯕꯦꯝꯒ ꯗꯣꯁ ꯇꯧꯔꯨꯒꯦꯅ ꯊꯣꯛꯄ ꯀꯥꯟꯗꯀꯣ ꯑꯗꯨꯗ ꯑꯗꯨꯝ ꯂꯩꯔꯝꯈꯤꯗ꯭ꯔꯦꯕ ꯑꯗꯨꯅꯤꯗ ꯃꯌꯥꯝ ꯑꯗꯨꯗ ꯑꯩꯅ ꯋꯥꯔꯤꯁꯦ ꯍꯥꯏꯅꯤꯡꯉꯤꯗꯨꯗꯤꯀꯣ ꯍꯥꯏꯗꯤ ꯑꯩꯈꯣꯏꯕꯣꯛꯅ ꯆꯦꯕꯦꯝꯒ ꯑꯗꯨꯝ ꯂꯣꯏꯅꯅꯤꯡꯕ ꯑꯗꯩꯗꯤ ꯆꯦꯕꯦꯝꯒꯤ ꯂꯨꯍꯣꯡꯕ ꯌꯥꯎꯅꯤꯡꯕ ꯆꯦꯕꯦꯝꯒꯤ ꯂꯨꯍꯣꯡꯕ ꯎꯅꯤꯡꯕꯃꯛꯇꯨꯗꯤꯀꯣ ꯑꯩꯈꯣꯏꯕꯣꯛꯀꯤ ꯅꯤꯡꯕ ꯊꯨꯡꯉꯦ ꯑꯔꯣꯏꯕ ꯅꯨꯃꯤꯠꯇꯁꯨ ꯆꯦꯕꯦꯝꯒ ꯇꯨꯃꯤꯟꯅꯈ꯭ꯔꯦ ꯍꯥꯏꯇꯥꯔꯦ ꯅꯨꯡꯁꯤꯅ ꯑꯗꯨꯅꯤꯗ ꯑꯗꯣ ꯅꯪ ꯑꯩꯈꯣꯏꯕꯣꯛ ꯂꯩꯇꯕꯁꯦ ꯆꯍꯤ ꯑꯃ ꯐꯥꯖꯤꯜꯂꯛꯑꯦ ꯅꯨꯡꯉꯥꯏꯇꯕ ꯐꯥꯎꯔꯤꯕ꯭ꯔꯥ ꯀꯃꯥꯏꯅ ꯇꯧꯒꯦ ꯍꯥꯏꯔꯣ ꯇꯧꯕꯗꯤ ꯑꯗꯨꯝ ꯐꯥꯎꯋꯦ ꯀꯅꯥꯅꯣ ꯁꯤꯅ ꯑꯣ ꯁꯤꯅ ꯆꯦꯅꯝꯗ ꯂꯩꯔꯦ ꯋꯥ ꯁꯝ ꯍꯥꯞꯄꯤꯔꯣ ꯃꯤ ꯃꯁꯥꯒꯤ ꯁꯥꯡꯉ ꯂꯩ ꯁꯝꯁꯨ ꯍꯥꯞꯄꯤ ꯆꯠꯂꯣ ꯑꯩ ꯁꯝ ꯍꯥꯞꯄꯒ ꯁꯤꯅ ꯆꯦꯅꯝꯗ ꯂꯩꯔꯦ ꯅꯨꯡꯉꯥꯏꯇꯕꯗꯤ ꯂꯣꯏ ꯐꯥꯎꯋꯦ ꯃꯌꯥꯝꯗꯣ ꯉꯁꯤꯅ ꯐꯤꯔꯣꯏꯁꯨ ꯑꯣꯏꯔꯦ ꯂꯣꯏꯔꯦ ꯑꯗꯨꯗꯤ ꯃꯌꯥꯝ ꯋꯥꯔꯤ ꯍꯥꯏꯕꯨ ꯄꯨꯔꯛꯑꯦ ꯁꯤꯅ ꯃꯌꯥꯝ ꯑꯩꯈꯣꯏ ꯑꯗꯨꯝ ꯁꯝꯖꯜꯂꯦꯕꯀꯣ ꯆꯧꯂꯩꯕꯤ ꯑꯣꯏꯅ ꯑꯗꯨꯝ ꯇꯧꯔꯦ ꯁꯝꯖꯜꯂꯦ ꯁꯤꯗꯅ ꯑꯩꯈꯣꯏ ꯏꯅꯥꯎꯄꯤ ꯂꯩꯔꯦ ꯁꯤꯗ ꯁꯤꯗ ꯁꯤꯁꯤꯅ ꯑꯩ ꯄꯤꯛꯏꯉꯩꯗꯁꯨ ꯇꯤꯟꯅꯔꯝꯕ ꯁꯟꯖꯅꯥꯅꯦ ꯃꯌꯥꯝ ꯆꯥꯛ ꯇꯣꯛꯑꯦ ꯑꯗꯨꯒ ꯃꯌꯥꯝ ꯉꯁꯤꯁꯦ ꯐꯤꯔꯣꯏꯁꯨ ꯇꯥꯕ ꯗꯥꯂꯥ ꯆꯦꯟꯕꯩ ꯃꯌꯥꯝꯕꯩ ꯂꯨꯍꯣꯡꯕꯁꯨ ꯇꯥꯏꯌꯦꯕ ꯑꯗꯨꯅ ꯑꯩꯗꯣ ꯊꯕꯛ ꯌꯥꯎꯕ ꯆꯠꯇꯣꯏꯅꯦꯕꯀꯣ ꯑꯗꯨꯅ ꯃꯌꯥꯝ ꯚꯤꯗꯤꯑꯣ ꯁ꯭ꯋꯥꯏ ꯂꯣꯏꯁꯤꯟꯖꯔꯒꯦ ꯂꯨꯍꯣꯡꯕꯒꯤ ꯚꯤꯗꯤꯑꯣꯁꯨ ꯃꯆꯥ ꯁꯨꯝ ꯅꯝꯖꯔꯛꯀꯦ ꯑꯗꯨꯅ ꯃꯌꯥꯝ ꯅꯨꯡꯉꯥꯏꯕꯤꯔꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯕꯥꯏ